ꯃꯌꯥꯝꯒꯤ ꯅꯨꯡꯉꯥꯏꯅꯕꯒꯤꯗꯃꯛ ꯂꯩꯖꯔꯤꯕ ꯃꯈꯜ ꯃꯊꯦꯜ ꯃꯅꯤꯄꯨꯔ ꯆꯦꯅꯦꯜꯅ ꯃꯌꯥꯝꯕꯨ ꯏꯀꯣꯛ ꯅꯣꯟꯅ ꯈꯨꯔꯨꯝꯖꯔꯤ꯫ ꯉꯁꯤꯁꯨ ꯃꯌꯥꯝꯒꯤ ꯉꯩꯍꯥꯛ ꯄꯣꯊꯥꯅꯕꯒꯤꯗꯃꯛꯇ ꯃꯍꯧꯁꯥꯒꯨꯝ ꯃꯅꯤꯄꯨꯔꯤ ꯍꯣꯔꯔ ꯁ꯭ꯇꯣꯔꯤ ꯑꯃꯃꯨꯛ ꯄꯨꯗꯨꯅ ꯂꯥꯛꯆꯔꯤ꯫ ꯍꯣꯔꯔ ꯁ꯭ꯇꯣꯔꯤ ꯑꯁꯤꯒꯤ ꯃꯃꯤꯡꯅ ꯀꯩ ꯇꯣꯡꯕ ꯃꯥꯏꯕ꯫ ꯋꯥꯔꯤ ꯑꯁꯤꯅ ꯍꯤꯡꯂꯤꯕ ꯑꯃꯗꯤ ꯂꯩꯈꯤꯗ꯭ꯔꯕ ꯀꯅꯥꯒꯨꯝꯕꯤ ꯑꯃꯠꯇꯒ ꯃꯔꯤ ꯂꯩꯅꯖꯗꯦ꯫ ꯑꯏꯕꯅ ꯋꯥꯈꯜꯅ ꯁꯥꯒꯠꯆꯔꯒ ꯇꯥꯕꯤꯔꯤꯕꯁꯤꯡꯒꯤ ꯉꯩꯍꯥꯛ ꯄꯣꯊꯥꯅꯕꯒꯤꯗꯃꯛꯇ ꯁꯦꯝꯖꯕ ꯋꯥꯔꯤꯅꯤ꯫ ꯍꯧꯖꯤꯛ ꯃꯌꯥꯝꯒꯤ ꯃꯐꯝꯗ ꯈꯨꯗꯣꯜ ꯇꯝꯖꯔꯤ ꯃꯅꯤꯄꯨꯔꯤ ꯍꯣꯔꯔ ꯁ꯭ꯇꯣꯔꯤ ꯀꯩ ꯇꯣꯡꯕ ꯃꯥꯏꯕ ꯑꯍꯥꯟꯕ ꯇꯥꯡꯀꯛ꯫ ꯅꯨꯃꯤꯗꯥꯡ ꯋꯥꯏꯔꯝꯒꯤ ꯃꯇꯝꯅꯤ꯫ ꯑꯃꯥꯏꯕ ꯆꯤꯡꯈꯩ ꯉꯥꯛꯄ ꯃꯌꯨꯝꯂꯣꯝꯗ ꯇꯞꯂꯤ ꯇꯞꯂꯤ ꯍꯜꯂꯛꯂꯤ꯫ ꯀꯅꯥꯒꯨꯝꯕ ꯑꯃꯒꯤ ꯂꯥꯏ ꯈꯨꯔꯨꯝꯂꯨꯔꯒ ꯍꯜꯂꯛꯂꯤꯕꯅꯤ꯫ ꯃꯇꯝ ꯑꯗꯨꯗ ꯅꯨꯄꯥ ꯅꯍꯥ ꯑꯃꯅ ꯄꯔꯞ ꯆꯦꯜꯂꯛꯇꯨꯅ "ꯑꯣꯖꯥ, ꯑꯣꯖꯥ, ꯑꯃꯨꯛꯇ ꯉꯥꯏꯕꯤꯈꯣ ꯑꯣꯖꯥ." "ꯑꯩ, ꯀꯩꯗꯧꯔꯦ ꯑꯗꯣ ꯑꯗꯨꯛ ꯇꯍꯥꯗꯅ ꯆꯦꯜꯂꯛꯂꯤꯕꯗꯨꯕꯨ? ꯍꯩ ꯇꯞꯊꯧ, ꯑꯐꯤꯡ ꯑꯐꯥꯏ ꯇꯧꯒꯅꯨ, ꯐꯠꯇꯦ꯫ ꯑꯣꯖꯥ, ꯀꯔꯤꯒꯨꯝꯕ ꯑꯝꯇ ꯍꯪꯖꯍꯧꯒꯦꯗꯅ ꯑꯩ ꯑꯣꯖꯥꯒꯤ ꯌꯨꯝꯗꯁꯨ ꯆꯠꯆꯔꯨꯔꯕꯅꯤ꯫ ꯑꯗꯨꯗꯩꯗꯨꯗ ꯍꯜꯂꯛꯄꯗ ꯑꯣꯖꯥ ꯊꯦꯡꯅꯕꯁꯤꯗ..." "ꯑꯣ, ꯀꯩꯗꯧꯔꯕ? ꯁꯦ, ꯂꯝꯕꯤ ꯃꯌꯥꯏꯗ ꯋꯥꯔꯤ ꯁꯥꯟꯅꯕ ꯐꯠꯇꯦ, ꯃꯇꯥꯏꯗ ꯍꯟꯇꯣꯛꯎ." "ꯍꯣꯏ ꯑꯣꯖꯥ." "ꯀꯩꯗꯧꯔꯕ?" "ꯑꯣꯖꯥ, ꯑꯩꯒꯤ ꯏꯆꯥ ꯅꯨꯄꯥꯗꯨ ꯀꯩꯅꯣꯗ ꯅꯨꯡꯗꯥꯡ ꯋꯥꯏꯔꯝ ꯑꯁꯤꯗ ꯃꯈꯣꯡ ꯍꯥꯝꯕ ꯆꯪꯂꯨꯕꯗꯨꯗ ꯊꯣꯛꯂꯛꯄꯗꯒꯤ ꯀꯔꯤꯅꯣ ꯃꯨꯔꯨꯝ ꯁꯣꯜꯂꯒ ꯆꯣꯔꯣꯟ ꯄꯥꯔꯣꯟ ꯃꯁꯥꯗꯣ ꯄꯪꯀꯞꯇ ꯀꯞꯄ ꯆꯤꯡꯊꯦꯛꯑꯒ ꯀꯩꯅꯣꯝ ꯇꯧꯔꯒ ꯂꯩꯍꯧꯔꯦ ꯑꯣꯖꯥ." "ꯑꯣ, ꯐꯔꯦ. ꯂꯥꯎ, ꯆꯠꯁꯤꯜꯂꯣ. ꯀꯌꯥꯝ ꯀꯨꯏꯔꯕ ꯖꯥꯠꯅꯣꯅꯦ?" "ꯑꯣꯖꯥ, ꯍꯧꯖꯤꯛ ꯉꯥꯏꯍꯥꯛꯀꯤ ꯃꯃꯥꯡ ꯅꯨꯃꯤꯗꯥꯡ ꯋꯥꯏꯔꯝ ꯁꯤꯗꯅꯤ ꯑꯣꯖꯥ." "ꯁꯟꯙ꯭ꯌꯥ ꯆꯪꯂꯛꯄ ꯃꯇꯝꯗ ꯑꯩꯈꯣꯏꯅ ꯏꯁꯥ ꯁꯦꯡꯗꯣꯛꯀꯦ ꯍꯥꯏꯔꯒꯗꯤ ꯃꯩ ꯌꯥꯎꯒꯗꯕꯅꯤ, ꯅꯠꯇ꯭ꯔꯒꯅ ꯈꯨꯄꯥꯛ ꯈꯨꯗꯨꯅ ꯆꯪꯒꯗꯕꯅꯤ꯫ ꯃꯗꯨꯕꯨ ꯉꯥꯛ ꯁꯦꯜꯂꯤꯕ ꯂꯥꯏ ꯈꯥꯔꯣꯕ-ꯈꯥꯔꯣꯕꯤꯁꯤꯡꯗ ꯑꯩꯈꯣꯏꯅ ꯊꯣꯛ ꯍꯦꯛ ꯆꯪꯁꯤꯜꯂꯨꯔꯕꯗꯤ, ꯃꯈꯣꯏꯒ ꯂꯃꯨꯛꯅꯔꯨꯔꯕꯗꯤ, ꯐꯤꯖꯤ ꯐꯤꯅꯥ ꯁꯣꯛꯂꯨꯔꯕꯗꯤ ꯑꯗꯣꯝꯅ ꯍꯦꯛ ꯇꯧꯒꯅꯤ꯫ ꯀꯩꯁꯨ ꯈꯜꯂꯨꯅꯨ. ꯀꯕꯣꯛ ꯑꯐꯥꯕꯗꯨꯝ ꯈꯔ ꯊꯧꯔꯥꯡ ꯇꯧꯅꯅꯕ ꯇꯧ." "ꯍꯣꯏ ꯑꯣꯖꯥ." ꯆꯤꯡꯈꯩ ꯉꯥꯛꯄ ꯑꯃꯗꯤ ꯅꯨꯄꯥ ꯃꯈꯣꯏ ꯑꯅꯤꯗꯣ ꯋꯥꯔꯤ ꯁꯥꯟꯅ ꯆꯪꯁꯤꯜꯂꯛꯄꯅ ꯅꯨꯄꯥ ꯑꯗꯨꯒꯤ ꯃꯌꯨꯝ ꯌꯧꯔꯛꯂꯤ꯫ ꯃꯤ ꯈꯔꯁꯨ ꯇꯤꯟꯗꯨꯅ ꯂꯩꯔꯝꯂꯤ꯫ ꯑꯉꯥꯡ ꯑꯗꯨꯗꯤ ꯁꯣꯝꯗ ꯆꯤꯡꯊꯦꯛꯇꯨꯅ ꯂꯩꯔꯝꯂꯤ꯫ ꯆꯤꯡꯈꯩ ꯉꯥꯛꯄ ꯆꯪꯉꯛꯄꯗ ꯃꯌꯥꯝꯅ "ꯑꯣꯖꯥ, ꯂꯥꯛꯄꯤꯔꯣ, ꯑꯩꯈꯣꯏ ꯑꯣꯖꯥꯕꯨ ꯉꯥꯏꯖꯔꯝꯂꯤꯕꯅꯤ." "ꯍꯣꯏ. ꯑꯉꯥꯡꯗꯨꯕꯨ ꯀꯗꯣꯝꯗꯅꯣꯅꯦ?" "ꯁꯣꯝꯗ ꯂꯩꯔꯦ ꯑꯣꯖꯥ." "ꯆꯨꯝꯃꯦ. ꯑꯩꯅ ꯈꯜꯂꯝꯕꯗꯨ ꯆꯨꯝꯃꯦ. ꯏꯕꯨꯡꯉꯣ, ꯀꯕꯣꯛ ꯑꯐꯥꯕ ꯈꯔ ꯍꯥꯏꯕꯗꯨ ꯊꯧꯔꯥꯡ ꯇꯧꯅꯕ ꯇꯧ." "ꯍꯣꯏ, ꯐꯅꯤ ꯑꯣꯖꯥ." ꯆꯤꯡꯈꯩ ꯉꯥꯛꯄꯅ ꯍꯥꯏꯕꯒꯤ ꯃꯇꯨꯡ ꯏꯟꯅ ꯃꯌꯥꯝꯗꯣ ꯀꯣꯏꯆꯦꯟꯗꯨꯅ ꯀꯕꯣꯛ ꯑꯐꯥꯕ ꯈꯔ ꯊꯧꯔꯥꯡ ꯇꯧꯔꯤ꯫ ꯃꯗꯨꯒꯤ ꯃꯇꯨꯡꯗ ꯆꯤꯡꯈꯩ ꯉꯥꯛꯄ ꯑꯃꯥꯏꯕꯅ ꯀꯕꯣꯛ ꯑꯐꯥꯕꯗꯣ ꯄꯥꯏꯗꯨꯅ ꯃꯈꯣꯏꯒꯤ ꯑꯃꯥꯡꯁꯪ ꯑꯗꯨꯗ ꯂꯥꯛꯂꯤ꯫ ꯃꯗꯨꯒꯤ ꯃꯇꯨꯡ ꯆꯤꯡꯈꯩ ꯉꯥꯛꯄꯅ ꯂꯩꯋꯥ ꯇꯤꯟꯋꯥ ꯈꯔ ꯁꯣꯟꯗꯨꯅ ꯀꯕꯣꯛꯁꯤꯡ ꯑꯗꯣ ꯆꯥꯏꯊꯣꯛꯂꯤ꯫ "ꯑꯩ, ꯈꯥꯔꯣꯕ-ꯈꯥꯔꯣꯕꯤ, ꯅꯈꯣꯏ ꯑꯅꯤꯒꯤ ꯆꯥꯛꯊꯥꯛ ꯄꯤꯔꯕꯅꯤ꯫ ꯑꯉꯥꯡ ꯑꯁꯤꯅ ꯈꯪꯗꯕꯗꯒꯤ ꯅꯈꯣꯏꯒꯤ ꯐꯤꯖꯤ ꯐꯤꯅꯥ ꯁꯣꯛꯂꯨꯕ, ꯅꯈꯣꯏꯅ ꯆꯦꯟ ꯆꯣꯡꯗꯨꯅ ꯂꯩꯔꯤꯉꯩ ꯃꯍꯥꯛꯅ ꯊꯦꯡꯅꯔꯨꯕ ꯂꯩꯔꯕꯁꯨ ꯅꯈꯣꯏꯅ ꯉꯥꯛꯄꯤꯌꯨ꯫ ꯁꯦ, ꯅꯈꯣꯏꯒꯤ ꯆꯥꯛꯊꯥꯛ ꯄꯤꯔꯕꯅꯤꯀꯣ. ꯏꯄꯥꯅ ꯏꯄꯨꯅ ꯑꯍꯜ ꯂꯃꯟꯅ ꯒꯨꯔꯨ ꯁꯤꯗꯕꯅ ꯇꯥꯛꯄꯤꯔꯝꯕꯒꯤ ꯃꯇꯨꯡ ꯏꯟꯅ ꯅꯈꯣꯏꯒꯤ ꯆꯥꯛꯊꯥꯛ ꯄꯤꯔꯕꯗ ꯍꯟꯗꯕ ꯇꯧꯅꯨ, ꯍꯜꯂꯣ. ꯇꯨꯔꯩ ꯏꯔꯩ ꯆꯦꯟꯒꯅꯨꯀꯣ. ꯁꯦ, ꯅꯈꯣꯏꯒꯤ ꯆꯥꯛꯊꯥꯛ ꯄꯤꯔꯕꯅꯤ." ꯆꯤꯡꯈꯩ ꯉꯥꯛꯄꯅ ꯂꯩꯋꯥ ꯇꯤꯟꯋꯥ ꯇꯧꯗꯨꯅ ꯀꯕꯣꯛꯁꯤꯡ ꯑꯗꯣ ꯆꯥꯏꯊꯣꯛꯂꯝꯂꯕ ꯃꯇꯨꯡ ꯈꯔ ꯈꯥꯛꯍꯧꯔꯤ꯫ ꯑꯗꯨꯒ ꯑꯃꯨꯛ ꯄꯣꯔꯛꯇꯨꯅ ꯑꯉꯥꯡ ꯑꯗꯨꯗ ꯁꯦ ꯍꯥꯏꯗꯨꯅ ꯄꯤꯖꯔꯤ꯫ ꯑꯗꯨꯝꯅ ꯇꯧꯕꯗꯒꯤꯗꯤ ꯑꯉꯥꯡꯗꯣ ꯇꯞꯅ ꯍꯟꯊꯔꯛꯂꯤ꯫ ꯃꯇꯝ ꯑꯗꯨꯗ ꯆꯤꯡꯈꯩ ꯉꯥꯛꯄꯅ "ꯁꯤꯗꯒꯤꯗꯤ ꯀꯔꯤ ꯑꯃꯠꯇ ꯇꯧꯔꯛꯂꯔꯣꯏꯗ. ꯑꯩꯁꯨ ꯑꯃꯨꯛ ꯍꯟꯈꯤꯅꯕ ꯇꯧꯒꯦ. ꯉꯁꯥꯏ ꯅꯨꯡꯊꯤꯜꯗꯒꯤꯅꯤ ꯑꯩꯅ ꯊꯣꯛꯂꯛꯂꯤꯕꯁꯤ. ꯍꯧꯖꯤꯛ ꯐꯥꯎꯕ ꯍꯟꯖꯤꯟꯕ ꯉꯝꯗꯦ. ꯑꯩꯁꯨ ꯋꯥꯕꯅ ꯇꯞ ꯇꯥꯔꯦ. ꯌꯨꯝꯗ ꯑꯃꯨꯛ ꯍꯟꯈꯤꯅꯕ ꯇꯧꯔꯒꯦ." ꯃꯇꯝ ꯑꯗꯨꯗ ꯑꯉꯥꯡ ꯅꯨꯄꯥ ꯃꯆꯥ ꯑꯗꯨꯒꯤ ꯃꯄꯥꯅ "ꯑꯣꯖꯥ, ꯁꯦ ꯌꯥꯝꯕꯗꯤ ꯅꯠꯇꯦ. ꯑꯋꯥꯃꯟ ꯈꯔꯁꯤ ꯄꯥꯏꯕꯤꯈꯣ." ꯑꯁꯨꯝꯅ ꯆꯤꯡꯈꯩ ꯉꯥꯛꯄꯗ ꯑꯋꯥꯃꯟ ꯈꯔ ꯄꯤꯔꯛꯂꯕꯗꯨꯗ ꯆꯤꯡꯈꯩ ꯉꯥꯛꯄꯁꯨ ꯍꯔꯥꯎ ꯂꯧꯁꯟꯗꯨꯅ ꯑꯉꯥꯡ ꯑꯁꯦ ꯌꯥꯝꯅ ꯊꯨꯅ ꯐꯕ ꯑꯣꯏꯁꯅꯨ ꯍꯥꯏꯔꯝꯂꯒ ꯃꯍꯥꯛ ꯄꯔꯞ ꯃꯌꯨꯝꯂꯣꯝꯗ ꯂꯥꯛꯂꯤ꯫ ꯑꯉꯥꯡ ꯑꯗꯣ ꯉꯁꯥꯏ ꯃꯈꯩꯗꯤ ꯆꯣꯔꯣꯟ ꯄꯥꯔꯣꯟꯒ ꯄꯪꯂꯣꯟꯗ ꯂꯣꯟꯕꯅꯤ, ꯑꯗꯨꯕꯨ ꯍꯧꯖꯤꯛꯇꯤ ꯍꯟꯊꯔꯛꯇꯨꯅ ꯋꯥꯔꯤ ꯋꯥꯇꯥꯏ ꯁꯥꯟꯅꯕ ꯌꯥꯍꯧꯔꯦ꯫ ꯆꯤꯡꯈꯩ ꯉꯥꯛꯄ
parap parap mayum jaunaba adumak lakli lambida makhoi gi maru mapang sing khara thingni kaunang aduna sum lakpana mayum gi thongkal jorakli matam aru da chingkhai ngakpana karino ai gi sa sibu karino mai tau bida yamna khudung thiningai oiraba thodok ama thingnaram dai gi karino tungi punsidi isor mahakna lep kadabani ai khoina lep yabanati ai gi laibakta karibu tamli gaba machinda murum sonduna konthong lomda sangat laga mangol adu da tapna ka khatli lonsil liba thong do kok thinduna hai thambal marik nang butari bra se thong si hanguni ai halak lene chaksang da chak thongduna leramba thambal marik parap chen thoraktuna thong ado hangi matam adu da thambal marik na kari do tawri basibo ngasai numi chakjung badagi chatkibaduna haujikta halakli basibo hai yadra tawri bani ne ai nangbo ising maising ga dubu sem sarabara khongkhul ka se amukta chamthokke isa ayu ga se amutang sengthokke wari nungai ba malai li ga tawri bani kari wari no haisibo o ising do amukta hana purakho se ai karai da leigene ising do budi chaksangi sida leisidi afabaro sibo au afabane ayinung da wari suri bani o fare amai ba chingkhai ngakpa ising batil du paiduna maning dom da parap thoki makhok makhut to samtholaba matung ising aduna masa pumba ising aduna haithaduna iruja maitha jaraga maphei moron sengna asing ba sengna litleba cheklaba charba matung da chaksang adu da lakni asum na mapi ahan ba hongdolaba matung chaksang da laktuna magi nupi thambal marina sak thongli badu da yengladuna hai wari nungai ba laine se wari do lige taw ai na ngasi nungthil chaluriba thabak ado ai di karmai to bono haidana nga ngaurure wari khanglak padadi nokning bada muk toiba ho karino na tomta nokningi taw lai duba wari di swai haidi sum daw bani se aina chaluriba do nupa amagi mayum dani nupa si nupi adi lon bajani mata maduta magi nupi ahanduna nupi atombi si ngauruga chakhinaba haidana maiba ama tanaraga lewatin wa tawruga kwada semjellaga manau nupi atombi aduda pijanaba honaba jani manau nupi atombi asinasu masi ahandu ngau khinaba haidana masi masu kwada semjanba jani magi na amuk yubi da semjalli haibra chume yubi da semjanba jani mata maduda moi anigi kwadu chau dana pinaraga sadi bida thamnaraga leiba ngahak leiraga chagi haidana adaidagi di moi mapanda kaida mi khara langak pategi kaidagi moi si kawra thongna khraga ngasai gi makhoi anigi nupa aina layang ba chaluriba nupa du mana parap hanjal laklaga ima kwarni dana sidi haidana yobi du ka bunne hek paraga sarora bajani amana tawriba sina yumdagi mapan thokraga ngauduna chatkataba aduga nupi amana tharkliba mahi asina yum sida hekta koigi leiba ngamdadana mi jinje khanaba panghauda haugataba oiba khaba adumain tawgataba oiba jani adidedi animak pasalabanina maksi thonganda amuk thok isau launga amuk changak mabani si hekta dom hekta phuba tawrise nupi ahanga nupi tombagi si pangphu phuraba jani madidagi mayamna ngaure dana hainaraba amai ba chingkhai ngamna liri wari aduda thambal marikna nuklatuna haima o mabani duna kwada semjallaga mabani chidana ba mangana ba ngawna ba tawdu makhoigi mapuroi bada thare mapuroi baduna maralgi mati makhoi ri simu tana phuraba hoine makhoi ni si tana phuraba jani madai di maiba maibi taradana yengba kandati posem laire haidana posem satlibani haidana laitin si pangkho da khuram laba jani khongbal tong laba jani maiba maibi singa dusu atombi moigi ahanga atombi ga ahanga gi matau da nusi da bra karino thamoi singna laiado khurum bidraba jani kaba khurum laga
पैसादी अदुमक लौथोकपा तौबा जातनी मतम मदुदा आई हेक थेंगरेदना मथंग मथंग येंगपदा अइना हेक येंबिरुबदगिदी पुनमक वारी पुनमक खंगलबदा अइना नेना दाना लाई तैनदुना महाकी पोसे मदु सतोकपिरमलबनी हौजेकबुदी वाखल खरा लाउरे तमना तमना अदुम फखरगनी अदुबो हाइबा मिचा सिसनु खलगा इसासी मी मांगसनु खलगा आई हाना मांगी हाइबदु अदुनिदना मौंदो मोइदो थोकलिबदो असुमना अमाइबा सिंखै ngakpa amati thambal marik makhoi ani do wari sandu noklingai thong thilai aduga oja oja thong se amta angbiyo adumna kaurakpadu da sinkhai ngakpana hai hai kanano ne leiramu asumna hairaga mahak para prap laktuna thong ado hangtui mata maduda nupa ama leplaga leirami nupa aduna oja aigi yumda haifeta chapirusi aigi isa nupi ma leibado makoi khara lambi da halakpada kaino ma tawi habar kaino masa do yam nungai hodi adugi oja bu ko laksari bani choron paron lon ba khotpati leibro oja adu gumbati kariyam ta leiti masa do arum leho horaga khoi gi masa si swai swai jing jing lawraga leiba adugi मागी फमांगदा गासी दुंगदुंग कनागुम मेक चखिबगी हेक मंगोंदे हेक फावबगुंबा थौइन हेक येंगुरगन हेक लेरमदबा तौवेन हाइरि ओजा ngasai mana thabak chatpadu pung ke adai dano oja numidang wairamdani mama nabi amadagi phi khar lawru bani habra kaino o halakpadana kana kana halakpadu su akoi ke lerak tu phawraga dum halakpani numidang wairamdi oire haibabu adu kachu thokpadi tawkida male phare magi do lamlai ungnabu oiramgani sumaina tawrose nakoi gi phunga lairu da yosabi leba natro hoi oja leijai adai da mai tharo aduga manane sumaina awang de phallu aduga machinda sumna hayu he temu phattaba laimu phattaba lamgi saroi ngaroi lamgi lamlai nakoi hojik ai mainu ngasta chongsallaga ai siraga da bani adona koi siningdrabadi leijaho hoi hairaga ni bungose makharomda phan kanthu adumna amuk torba matungda amuk kasu wahaido hairaga ne amuk awanglongda amuk phan kanthoru aduga ne makharomda amuk kankho adudagi di ma phamung jang adum tungkro adudu main tawraga ne amuk tang phabra yenguibo aduda phatraga di ai bulla kawbo lau ai masa paiduna yenge ko hoi oja ai adumai ta tawhaluki ge hoi ai chatpa yabani adubune ai sune masai de kya mom chatpadu da warabadu da tawbui wani adu magi do ina khanbada adumana tawbo oiramgani ina khali kasu toroida mai phajani amai ba singkhai ngakpana adumna hairakpadu da hojikti singkhai ngakpagi manakta laklamba nupa do paraprap satkhri nupa do mayum joraga amai ba singkhai ngakpan hairakpa khodimak magi nupi da tamle masidagi di phunga lairu da mai hogatuna hojikti macha nupi ado amai ba singkhai ngakpan hairakhiba tu ka sap marana thabak ado tawre asumna tawbadagi di macha nupi do khara yangthui haiduna mahak phamung changaga tumkhri masigi matung hojikti singkhai ngakpasu chai sing chaba thakpa luraduna tumna himnaba sem sakri amai ba singkhai ngakpagi mahaki imung manunggi wa khara hairabada amai ba singkhai ngakpagi machanupi ama yaujai machanupa piba amata yaujadi machanupi ado khara lapa mafam amada luhong khongdong duna laikre mayum pankre maram aduna yum masida amai ba singkhai ngakpa amadi mahaki nupi thambal marik makhoi anitang lairibani makhoi gi yum mase yumdong pu oina tawi masidi hauna sani thainangai gi yumdi maitai yum sada saraga khara laptak tanaribani singkhai ngakusu makhoi gi yum mase yumdong pu oina tawribani mahakna amai bu oiduna mayamgi mateng panglakribasi mahakna pakhang masa wai pharakpadagi adumak taroklabani mapung phana amai ba tamba horukhibadi mahakna sahi yangkhai muk surakpa adwaidagini macha nupi na mayum pankhaba matungdagini adubu
ꯃꯍꯥꯛꯅ ꯑꯃꯥꯏꯕ ꯇꯝꯗ꯭ꯔꯤꯉꯩꯒꯤ ꯃꯃꯥꯡꯗꯁꯨ ꯂꯥꯏꯔꯣꯟ ꯇꯤꯂꯣꯟꯒꯤ ꯃꯔꯝ ꯂꯥꯏ ꯇꯤꯟꯒꯤ ꯃꯔꯝꯗ ꯐꯖꯅ ꯅꯤꯡꯊꯤꯅ ꯈꯔꯗꯤ ꯈꯪꯈ꯭ꯔꯕ ꯃꯤꯑꯣꯏꯅꯤ ꯑꯗꯨꯅ ꯃꯥꯏꯕ ꯇꯝꯕꯗ ꯄꯪꯀꯨꯏ ꯀꯨꯏꯈꯤꯗꯦ ꯈꯖꯤꯛ ꯍꯣꯠꯅꯗꯨꯅ ꯍꯦꯟꯅ ꯑꯈꯪ ꯑꯍꯩ ꯑꯃꯥꯏꯕꯁꯤꯡ ꯂꯥꯏꯔꯤꯛ ꯀꯌꯥ ꯄꯥꯗꯨꯅ ꯍꯦꯟꯅ ꯍꯣꯠꯅꯕꯗꯒꯤ ꯊꯣꯏꯗꯣꯛ ꯍꯦꯟꯗꯣꯛꯅ ꯍꯩꯕ ꯑꯐꯥꯎꯕ ꯑꯃꯥꯏꯕ ꯆꯤꯡꯈꯩ ꯉꯥꯛꯄ ꯑꯣꯏꯈꯤꯕꯅꯤ ꯑꯃꯔꯣꯝꯗ ꯑꯃꯥꯏꯕ ꯆꯤꯡꯈꯩ ꯉꯥꯛꯄꯒꯤ ꯋꯥꯔꯤ ꯌꯥꯝꯅ ꯁꯥꯊꯤꯕ ꯑꯃꯁꯨ ꯂꯩꯔꯤꯕꯅꯤ ꯃꯔꯝ ꯑꯁꯤꯅ ꯃꯍꯥꯛꯄꯨ ꯃꯥꯒꯤ ꯃꯊꯛ ꯊꯣꯡꯕ ꯑꯃꯗꯤ ꯃꯈꯥ ꯊꯥꯕ ꯑꯃꯥꯏꯕꯁꯤꯡꯅ ꯀꯩ ꯇꯣꯡꯕ ꯃꯥꯏꯕ ꯍꯥꯏꯗꯨꯅꯁꯨ ꯈꯪꯅꯔꯤꯕꯅꯤ ꯃꯁꯤꯒꯤ ꯃꯇꯨꯡ ꯆꯤꯡꯈꯩ ꯉꯥꯛꯄ ꯌꯥꯝꯅ ꯅꯨꯡꯉꯥꯏꯅ ꯇꯨꯝꯗꯨꯅ ꯂꯩꯔꯤꯉꯩ ꯃꯈꯣꯏꯒꯤ ꯌꯨꯝꯒꯤ ꯌꯦꯅꯈꯥꯗ ꯀꯅꯥꯒꯨꯝꯕ ꯑꯃꯅ ꯅꯣꯛꯂꯤꯕꯔꯥ ꯀꯞꯂꯤꯕꯔꯥ ꯈꯪꯗꯕ ꯃꯨꯔꯨꯝ ꯁꯣꯟꯕꯁꯨ ꯃꯥꯟꯕ ꯈꯤꯛ ꯂꯥꯎꯅ ꯅꯣꯛꯄꯁꯨ ꯃꯥꯟꯕ ꯍꯤꯛ ꯂꯥꯎꯅ ꯀꯞꯄꯁꯨ ꯃꯥꯟꯕ ꯈꯣꯟꯖꯦꯜ ꯑꯃ ꯇꯥꯔꯛꯂꯤ ꯈꯣꯟꯖꯦꯜ ꯑꯗꯨ ꯇꯥꯕꯗ ꯆꯤꯡꯈꯩ ꯉꯥꯛꯄꯅ ꯀꯅꯥꯅꯣꯅꯦ ꯊꯦꯡꯂꯕ ꯑꯍꯤꯡꯒꯤ ꯃꯇꯝ ꯑꯁꯤꯗ ꯀꯞꯂꯤꯕꯁꯤꯕꯣ ꯑꯩꯅ ꯑꯁꯤꯒꯨꯝꯕ ꯙꯔꯃꯁꯤ ꯁꯥꯟꯅꯗꯕꯅꯤ ꯂꯥꯏ ꯇꯤꯟ ꯀꯧꯊꯣꯛꯇꯨꯅ ꯁꯥꯟꯅꯕꯒꯤ ꯊꯕꯛ ꯑꯩꯅ ꯂꯦꯞꯈꯤꯕ ꯐꯅ ꯀꯨꯏꯔꯕꯅꯤ ꯑꯩꯅ ꯁꯤꯖꯤꯟꯅꯈꯤꯕ ꯈꯨꯠꯂꯥꯏ ꯑꯣꯏꯔꯕ ꯖꯥꯠꯂꯥ ꯑꯃꯨꯛꯇꯪ ꯊꯣꯛꯂꯒ ꯌꯦꯡꯂꯨꯈꯤꯒꯦ ꯑꯃꯥꯏꯕ ꯆꯤꯡꯈꯩ ꯉꯥꯛꯄꯅ ꯍꯧꯒꯠꯈꯤꯒꯦ ꯇꯧꯕꯗꯨꯗ ꯊꯝꯕꯥꯜ ꯃꯔꯤꯛꯇꯣ ꯃꯤꯀꯞ ꯊꯣꯔꯛꯂꯤ ꯑꯍꯩꯃ ꯀꯗꯥꯏ ꯆꯠꯀꯦ ꯍꯥꯏꯔꯤꯅꯣ ꯃꯄꯥꯟ ꯊꯣꯛꯒꯦ ꯇꯧꯕꯅꯤ ꯇꯨꯝꯃꯨ ꯆꯤꯡꯈꯩ ꯉꯥꯛꯄꯗꯣ ꯄꯔꯞ ꯃꯄꯥꯟꯗ ꯊꯣꯔꯛꯂꯤ ꯃꯇꯝ ꯑꯗꯨꯗ ꯁꯨꯃꯥꯡ ꯃꯇꯣꯟꯗ ꯃꯨꯁꯤꯟꯕꯨꯅ ꯂꯦꯞꯂꯒ ꯂꯩꯔꯝꯂꯤꯕꯗꯨ ꯎꯕꯗ ꯑꯃꯥꯏꯕ ꯆꯤꯡꯈꯩ ꯉꯥꯛꯄꯅ ꯀꯅꯥꯅꯣ ꯅꯪꯗꯤ ꯃꯐꯝ ꯑꯁꯤꯗ ꯀꯔꯤꯒꯤꯗꯃꯛ ꯂꯥꯛꯄꯅꯣ ꯀꯔꯤ ꯍꯥꯏꯅꯤꯡꯕ ꯂꯩꯕꯒꯦ ꯅꯪꯕꯨ ꯑꯗꯣꯝꯅ ꯍꯥꯏꯔꯨꯕꯗ ꯆꯤꯡꯈꯩ ꯉꯥꯛꯄꯅ ꯎꯔꯤꯕ ꯁꯨꯃꯥꯡ ꯃꯇꯣꯟꯗ ꯂꯦꯞꯂꯝꯕꯗꯣ ꯁ꯭ꯋꯥꯏ ꯃꯥꯡꯈ꯭ꯔꯒ ꯃꯍꯥꯛꯀꯤ ꯃꯃꯥꯡꯗ ꯂꯦꯞꯂꯔꯤ ꯃꯇꯝ ꯑꯗꯨꯗ ꯆꯤꯡꯈꯩ ꯉꯥꯛꯄ ꯀꯔꯤꯁꯨ ꯅꯥꯆꯨꯡꯗꯦ ꯆꯤꯡꯈꯩ ꯉꯥꯛꯄꯅ ꯑꯗꯣꯝꯅ ꯑꯩꯉꯣꯟꯗ ꯈꯪꯉꯥꯏ ꯈꯪꯖꯤꯜ ꯇꯧꯔꯛꯀꯅꯨ ꯑꯔꯦꯝꯕꯗ ꯅꯅꯝ ꯅꯥꯗꯨꯅ ꯇꯣꯛꯀꯅꯤ ꯍꯥꯏꯌꯨ ꯀꯔꯤ ꯍꯥꯏꯅꯤꯡꯉꯤ ꯃꯇꯝ ꯑꯗꯨꯗ ꯆꯤꯡꯈꯩ ꯉꯥꯛꯄꯒꯤ ꯃꯃꯥꯡꯗ ꯂꯦꯞꯂꯤꯕ ꯑꯗꯨꯅ ꯅꯍꯥꯛꯅ ꯆꯨꯈꯠꯂꯝꯕ ꯃꯩꯔꯤ ꯍꯧꯖꯤꯛꯇꯤ ꯄꯔꯂꯣꯏꯒꯤ ꯃꯩꯔꯤꯒꯨꯝ ꯆꯥꯛꯄ ꯍꯧꯔꯛꯂꯦ ꯑꯩꯈꯣꯏ ꯍꯧꯖꯤꯛ ꯀꯔꯤ ꯇꯧ ꯍꯥꯏꯔꯤꯕꯅꯣ ꯃꯄꯨꯡ ꯐꯥꯅ ꯂꯣꯏꯁꯤꯜꯂꯝꯗ꯭ꯔꯕ ꯅꯍꯥꯛꯀꯤ ꯂꯤꯂꯥ ꯍꯧꯖꯤꯛ ꯀꯅꯥ ꯂꯣꯏꯁꯤꯟꯕꯤꯒꯗꯧꯔꯤ ꯂꯥꯛꯑꯣ ꯅꯪꯒꯤ ꯀꯨꯝꯍꯩ ꯃꯄꯨꯡ ꯐꯥꯍꯜꯂꯔꯣ ꯆꯤꯡꯈꯩ ꯉꯥꯛꯄꯅ ꯃꯗꯨꯒꯤꯗꯃꯛꯇ ꯑꯩꯅ ꯈꯣꯌꯨꯝ ꯂꯥꯏꯁꯤꯡꯗ ꯁꯤꯟꯅꯈ꯭ꯔꯕꯅꯤ ꯃꯈꯣꯏꯅ ꯁꯣꯏꯗꯅꯃꯛꯀꯤ ꯅꯪꯒꯤ ꯊꯕꯛ ꯑꯗꯨ ꯂꯣꯏꯁꯤꯟꯕꯤꯒꯗꯧꯔꯤꯕꯅꯤ ꯍꯧꯖꯤꯛ ꯐꯥꯎꯕ ꯃꯈꯣꯏ ꯀꯔꯤ ꯇꯧꯗꯨꯅ ꯂꯩꯔꯤꯕꯅꯣ ꯃꯇꯝ ꯑꯗꯨꯗ ꯆꯤꯡꯈꯩ ꯉꯥꯛꯄꯒꯤ ꯃꯃꯥꯡꯗ ꯂꯦꯞꯂꯤꯕ ꯂꯥꯏꯃꯨꯛ ꯑꯗꯨꯅ ꯌꯥꯝꯅ ꯁꯥꯎꯅ ꯅꯍꯥꯛꯅ ꯀꯔꯤꯒꯨꯝꯕ ꯂꯥꯛꯂꯤꯕ ꯊꯥꯡꯖ ꯅꯨꯃꯤꯠ ꯑꯁꯤꯒꯤ ꯑꯍꯤꯡ ꯅꯣꯡꯌꯥꯏꯗ ꯑꯩꯈꯣꯏꯕꯨ ꯎꯅꯕ ꯂꯥꯛꯇ꯭ꯔꯕꯗꯤ ꯑꯩꯈꯣꯏꯒꯤ ꯏꯇꯤꯛ ꯏꯈꯨꯟꯁꯨ ꯈꯪꯍꯜꯂꯒꯗꯕꯅꯤ ꯋꯥꯍꯩ ꯑꯁꯤ ꯍꯥꯏꯔꯝꯂꯒ ꯃꯥꯡꯈ꯭ꯔꯤ ꯑꯃꯥꯏꯕ ꯆꯤꯡꯈꯩ ꯉꯥꯛꯄ ꯀꯔꯤꯅꯣ ꯑꯩꯅ ꯇꯧꯒꯗꯧꯔꯤꯕꯁꯤꯕꯨ ꯍꯥꯏꯗꯨꯅ ꯋꯥꯈꯜ ꯉꯥꯏꯍꯥꯛ ꯈꯜꯂꯤ ꯑꯗꯨꯒ ꯂꯥꯛꯂꯤꯕ ꯊꯥꯡꯖ ꯅꯨꯃꯤꯠ ꯐꯩ ꯃꯁꯤꯗ ꯆꯠꯂꯒ ꯃꯈꯣꯏꯅ ꯄꯥꯝꯂꯤꯕꯁꯤ ꯀꯔꯤꯅꯣ ꯍꯥꯏꯕꯗꯨ ꯑꯩ ꯍꯪꯗꯣꯛꯂꯨꯔꯒꯦ ꯀꯔꯤꯕꯨ ꯍꯥꯏꯔꯛꯀꯗꯧꯔꯤꯕ ꯖꯥꯠꯅꯣ ꯊꯕꯛ ꯑꯗꯨꯒꯤ ꯃꯇꯥꯡꯗ ꯑꯩꯅ ꯈꯣꯌꯨꯝ ꯂꯥꯏꯁꯤꯡꯗ ꯁꯤꯟꯅꯈꯤꯕꯗꯨ ꯑꯃꯠꯇ ꯃꯊꯧ ꯇꯧꯗ꯭ꯔꯕ ꯖꯥꯠꯂꯥ ꯈꯪꯗ꯭ꯔꯦꯅꯦ ꯍꯧꯖꯤꯛ ꯃꯇꯝꯒꯤ ꯈꯣꯌꯨꯝ ꯂꯥꯏꯁꯤꯡ ꯑꯁꯤꯁꯨ ꯑꯃꯅ ꯍꯥꯏꯕ ꯇꯥꯟꯅꯗ꯭ꯔꯕꯔꯥ ꯀꯔꯤꯅꯣ ꯅꯃꯨ ꯇꯥꯏꯕꯪ ꯃꯤꯒ ꯂꯣꯏꯅꯔꯨꯕꯗꯒꯤ ꯃꯈꯣꯏꯁꯨ ꯑꯣꯏꯗ ꯄꯥꯗꯕ ꯅꯝꯊꯥꯛꯁꯤ ꯌꯥꯝꯅ ꯍꯩꯔꯕꯅꯤ ꯆꯠꯇꯕꯗꯤ ꯌꯥꯔꯔꯣꯏ ꯊꯥꯡꯖ ꯅꯨꯃꯤꯠ ꯍꯥꯏꯕꯁꯤꯅ ꯀꯩꯗꯧꯉꯩ ꯑꯣꯏꯔꯕ ꯖꯥꯠꯅꯣ ꯉꯁꯤꯁꯤꯕꯨ ꯀꯔꯤ ꯅꯨꯃꯤꯠꯅꯣꯅꯦ ꯉꯁꯤꯁꯤ ꯌꯨꯝꯖꯀꯩꯁꯥ ꯍꯌꯦꯡꯅ ꯁꯒꯣꯜꯁꯦꯟ ꯍꯪꯆꯤꯠꯅ ꯏꯔꯥꯏ ꯃꯁꯦꯝꯅꯤꯗꯔ ꯐꯔꯦ ꯀꯔꯤ ꯇꯧꯔꯛꯄ ꯌꯥꯕꯒꯦ ꯍꯥꯏꯕꯗꯨ ꯑꯩ ꯑꯃꯨꯛꯇꯪ ꯀꯨꯞꯅ ꯃꯨꯟꯅ ꯅꯩꯅꯈꯤꯒꯦ ꯑꯃꯥꯏꯕ ꯆꯤꯡꯈꯩ ꯉꯥꯛꯄꯅ ꯃꯄꯥꯟꯗ ꯃꯨꯔꯨꯝ ꯁꯣꯜꯂꯒ ꯗꯨꯛ ꯂꯩꯕꯗꯨꯗ ꯃꯥꯒꯤ ꯅꯨꯄꯤ ꯊꯝꯕꯥꯜ ꯃꯔꯤꯛꯅ ꯏꯃꯨꯡꯂꯣꯝꯗꯒꯤ ꯀꯔꯤꯅꯣ ꯃꯥꯡꯒꯣꯜ ꯑꯗꯨꯗ ꯃꯨꯔꯨꯝ ꯁꯣꯜꯂꯒ ꯂꯩꯕꯤꯔꯤꯕꯗꯨꯕꯣ ꯏꯃꯨꯡ ꯆꯪꯂꯛꯄ ꯌꯥꯗ꯭ꯔꯤꯕ꯭ꯔꯣ ꯑꯗꯨꯝꯅ ꯀꯧꯔꯛꯄ ꯑꯗꯨꯗ ꯑꯃꯥꯏꯕ ꯆꯤꯡꯈꯩ ꯉꯥꯛꯄꯅ ꯀꯩꯁꯨ ꯇꯧꯗꯦ ꯂꯥꯛꯑꯦ ꯑꯁꯨꯝꯅ ꯍꯥꯏꯗꯨꯅ ꯄꯔꯞ ꯆꯪꯉꯛꯂꯤ ꯑꯗꯨꯒ ꯊꯣꯡ ꯑꯗꯣ ꯂꯣꯟꯁꯤꯜꯂꯤ ꯊꯝꯕꯥꯜ ꯃꯔꯤꯛꯅ ꯀꯔꯤꯅꯣ ꯑꯗꯨ ꯀꯨꯏꯔꯛꯂꯤꯕꯗꯨꯕꯨ ꯑꯗꯨꯒ ꯃꯥꯡꯒꯣꯜꯗ ꯃꯨꯔꯨꯝ ꯁꯣꯜꯂꯨꯔꯤꯕꯗꯨꯅ ꯀꯔꯤꯅꯣ ꯍꯥꯏꯗꯨꯅ ꯍꯪꯂꯛꯏ ꯑꯃꯥꯏꯕ ꯆꯤꯡꯈꯩ ꯉꯥꯛꯄꯅ ꯀꯔꯤꯁꯨ ꯇꯧꯗꯦꯗ ꯁꯤꯗ ꯀꯔꯤꯅꯣꯃ ꯂꯥꯛꯄ ꯑꯗꯨꯒ ꯋꯥꯔꯤ ꯑꯗꯨ ꯁꯥꯟꯅꯔꯨꯕꯅꯤ ꯂꯥꯛꯂꯤꯕ ꯊꯥꯡꯖ ꯅꯨꯃꯤꯠ ꯑꯁꯤꯗ ꯑꯩꯕꯨ ꯑꯃꯨꯛꯇꯪ ꯎꯅꯁꯦꯅ ꯍꯥꯏꯔꯤ ꯑꯃꯨꯛꯇꯪ ꯆꯠꯂꯨꯗꯕ ꯌꯥꯔꯔꯣꯏ ꯀꯔꯤꯅꯣ ꯍꯥꯏꯔꯤꯁꯤꯕꯣ ꯀꯅꯥꯅꯣꯕ ꯀꯩꯅꯣꯅꯤ
ꯑꯩꯅ ꯉꯍꯥꯟꯋꯥꯏ ꯊꯝꯈꯤꯕ ꯀꯩꯅꯣꯅꯤ ꯇꯨꯝꯅꯕ ꯇꯧꯔꯁꯤꯁꯦ ꯃꯁꯤꯒꯤ ꯃꯇꯥꯡꯗ ꯍꯧꯖꯤꯛ ꯋꯥꯔꯤ ꯁꯥꯟꯅꯔꯒꯨꯝꯁꯤꯀꯣ ꯀꯔꯤꯒꯨꯝꯕ ꯋꯥꯐꯝ ꯑꯃ ꯂꯣꯠꯁꯤꯜꯂꯒ ꯊꯝꯕꯒꯨꯝ ꯑꯃꯥꯏꯕ ꯆꯤꯡꯈꯩ ꯉꯥꯛꯄ ꯋꯥ ꯈꯔ ꯍꯥꯏꯕ ꯍꯧꯔꯝꯂꯒ ꯃꯃꯩ ꯃꯀꯣꯛ ꯁꯝꯅꯗꯅ ꯂꯣꯏꯁꯤꯟꯈ꯭ꯔꯕ ꯃꯇꯨꯡ ꯃꯍꯥꯛ ꯇꯨꯝꯊꯈ꯭ꯔꯦ ꯃꯇꯝ ꯑꯗꯨꯗ ꯊꯝꯕꯥꯜ ꯃꯔꯤꯛꯅ ꯀꯔꯤꯅꯣꯅꯦ ꯃꯥꯅ ꯍꯥꯏꯁꯤꯕꯣ ꯊꯥꯡꯒꯤ ꯅꯨꯃꯤꯠꯇ ꯎꯅꯕ ꯆꯠꯀꯅꯤ ꯍꯥꯏꯔꯤꯁꯤꯅ ꯀꯅꯥ ꯑꯣꯏꯔꯕꯖꯥꯠꯅꯣ ꯇꯧꯔꯤꯁꯤꯕꯣ ꯑꯩ ꯃꯨꯔꯨꯝ ꯃꯨꯔꯨꯝ ꯁꯣꯜꯂꯅꯨ ꯇꯨꯝꯃꯣ ꯑꯗꯨꯝꯅ ꯍꯥꯏꯔꯛꯄꯗ ꯊꯝꯕꯥꯜ ꯃꯔꯤꯛꯁꯨ ꯇꯨꯝꯈ꯭ꯔꯦ ꯑꯁꯨꯝꯅ ꯇꯧꯗꯨꯅ ꯃꯇꯝ ꯑꯗꯨ ꯍꯧꯈ꯭ꯔꯕꯗ ꯃꯊꯪꯒꯤ ꯅꯣꯡ ꯉꯥꯜꯂꯛꯂꯦ ꯑꯃꯥꯏꯕ ꯆꯤꯡꯈꯩ ꯉꯥꯛꯄ ꯉꯟꯇꯥ ꯍꯧꯒꯠꯇꯨꯅ ꯏꯔꯨꯖ ꯃꯥꯏꯊꯖꯔꯤ ꯑꯗꯨꯒ ꯃꯍꯥꯛ ꯃꯐꯤ ꯑꯁꯦꯡꯕ ꯁꯦꯠꯇꯨꯅ ꯃꯍꯥꯛ ꯃꯄꯥꯜꯗ ꯄꯔꯞ ꯄꯔꯞ ꯊꯣꯔꯛꯂꯦ ꯃꯇꯝ ꯑꯗꯨꯗ ꯊꯝꯕꯥꯜ ꯃꯔꯤꯛꯅ ꯑꯩꯃ ꯑꯃꯨꯛ ꯆꯠꯇꯣꯔꯕ꯭ꯔꯣ ꯍꯩꯃꯥ ꯆꯠꯇꯗꯤ ꯀꯔꯤꯅꯣꯅꯦ ꯑꯩꯁꯦ ꯉꯥꯏꯍꯥꯛꯇ ꯐꯥꯎꯕ ꯇꯨꯃꯤꯟꯅ ꯂꯩꯕ ꯌꯥꯕ ꯅꯠꯇꯦꯅꯦ ꯉꯁꯤꯅ ꯑꯃꯨꯛ ꯊꯪꯅꯕ ꯈꯨꯜꯒꯤꯗ ꯑꯔꯨꯕ ꯑꯅꯥꯕ ꯑꯃ ꯌꯦꯡꯂꯨꯒꯗꯧꯔꯤꯕꯅꯤ ꯅꯪꯅ ꯀꯔꯤ ꯍꯥꯏꯅꯤꯡꯕ ꯍꯥꯏꯌꯨ ꯍꯥꯏꯌꯨ ꯍꯜꯂꯛꯄꯗ ꯀꯔꯤ ꯂꯩꯔꯛꯑꯣ ꯍꯥꯏꯕꯅꯣ ꯃꯇꯝ ꯑꯗꯨꯗ ꯊꯝꯕꯥꯜ ꯃꯔꯤꯛꯅ ꯉꯥꯏꯈꯣꯁꯦ ꯑꯩ ꯀꯩꯅꯣꯝꯇ ꯑꯝꯇ ꯂꯧꯊꯣꯔꯛꯀꯦꯁꯦ ꯑꯁꯨꯝꯅ ꯍꯥꯏꯔꯒ ꯏꯃꯨꯡꯗ ꯄꯔꯞ ꯄꯔꯞ ꯆꯪꯈꯤ ꯃꯇꯝ ꯑꯗꯨꯗ ꯑꯃꯥꯏꯕ ꯆꯤꯡꯈꯩ ꯉꯥꯛꯄꯅ ꯀꯔꯤꯅꯣꯅꯦ ꯃꯁꯤꯒꯤ ꯅꯨꯄꯤꯁꯤꯅ ꯑꯃꯨꯛ ꯆꯠꯂꯝꯗꯥꯏꯁꯤꯗ ꯈꯥꯝꯂꯤꯕꯁꯤꯅ ꯇꯧꯔꯗꯧꯅꯤ ꯃꯥꯒꯤ ꯍꯧꯅꯕꯤ ꯑꯗꯨꯝꯅ ꯃꯨꯔꯨꯝ ꯃꯨꯔꯨꯝ ꯁꯣꯟꯗꯨꯅ ꯂꯩꯔꯤꯉꯩ ꯊꯝꯕꯥꯜ ꯃꯔꯤꯛ ꯄꯔꯞ ꯄꯔꯞ ꯆꯦꯟꯊꯣꯔꯛꯇꯨꯅ ꯁꯦ ꯀꯔꯤꯅꯣꯕ ꯁꯤꯕꯣ ꯀꯗꯥꯏ ꯁꯤꯗꯤ ꯅꯪꯗꯤ ꯀꯔꯥꯏꯗꯩꯅꯣ ꯈꯪꯗꯦ ꯉꯁꯥꯏꯅꯦ ꯑꯩꯅꯅꯦ ꯏꯔꯨꯖꯒꯦ ꯍꯥꯏꯗꯅꯅꯦ ꯄꯔꯞ ꯄꯔꯞ ꯂꯥꯛꯄꯗꯅꯦ ꯄꯨꯈ꯭ꯔꯤ ꯃꯄꯥꯟꯗ ꯇꯥꯔꯝꯂꯤꯕꯅꯤ ꯍꯩ ꯅꯨꯃꯤꯠ ꯆꯞ ꯌꯨꯡꯕ ꯑꯃꯗꯤ ꯁꯟꯙ꯭ꯌꯥ ꯆꯪꯂꯛꯄ ꯑꯗꯨꯒ ꯅꯣꯡ ꯉꯥꯐꯨꯝ ꯇꯧꯔꯛꯄꯅꯆꯤꯡꯕꯗ ꯑꯩ ꯃꯗꯨꯒꯤ ꯄꯨꯈ꯭ꯔꯤꯗꯣ ꯀꯨꯝꯒꯅꯨꯀꯣ ꯐꯔꯦ ꯑꯁꯨꯝꯅ ꯍꯥꯏꯔꯝꯂꯒ ꯑꯃꯥꯏꯕ ꯆꯤꯡꯈꯩ ꯉꯥꯛꯄ ꯊꯝꯕꯥꯜ ꯃꯔꯤꯛꯅ ꯄꯨꯊꯣꯔꯛꯂꯤꯕ ꯄꯣꯠ ꯑꯗꯣ ꯃꯍꯥꯛꯀꯤ ꯈꯥꯎꯗ ꯍꯥꯞꯆꯜꯂꯒ ꯆꯠꯈ꯭ꯔꯦ ꯃꯇꯝ ꯑꯗꯨꯗ ꯊꯝꯕꯥꯜ ꯃꯔꯤꯛꯅ ꯄꯣꯠ ꯑꯗꯨꯒꯤ ꯃꯇꯥꯡꯗ ꯁꯨꯒꯥꯏꯅꯁꯨ ꯍꯥꯏꯔꯝꯗꯦ ꯄꯨꯈ꯭ꯔꯤ ꯀꯨꯝꯃꯨꯅꯨ ꯍꯥꯏꯔꯝꯂꯒ ꯆꯠꯈ꯭ꯔꯤꯕꯁꯤꯅ ꯀꯔꯤꯅꯣ ꯈꯜꯂꯒ ꯂꯩꯍꯧꯔꯤ ꯃꯇꯝ ꯑꯗꯨꯗ ꯂꯝꯕꯤꯗ ꯆꯠꯅ ꯑꯃꯥꯏꯕ ꯆꯤꯡꯈꯩ ꯉꯥꯛꯄꯅ ꯀꯔꯥꯏꯗꯒꯤꯅꯣꯅꯦ ꯃꯁꯤꯅ ꯑꯃꯨꯛ ꯇꯧꯔꯛꯂꯤꯕꯁꯤꯅ ꯑꯩꯗꯤ ꯉꯔꯥꯡꯒꯤ ꯄꯣꯠ ꯑꯗꯨ ꯍꯟꯈ꯭ꯔꯕꯣꯏ ꯅꯤꯡꯉꯤ ꯑꯗꯨꯒ ꯃꯣꯏꯗꯤ ꯑꯩꯒꯤ ꯄꯨꯈ꯭ꯔꯤ ꯑꯁꯤꯗ ꯈꯨꯟꯗꯤꯟꯅꯔꯒ ꯂꯩꯔꯤꯕ ꯋꯥ ꯑꯣꯏꯔꯦ ꯃꯁꯤꯒꯤ ꯇꯤꯡꯈꯪꯒꯤ ꯂꯩ ꯑꯁꯤ ꯏꯆꯝ ꯆꯝꯕ ꯇꯤꯡꯈꯪꯒꯤ ꯂꯩ ꯅꯠꯇꯦ ꯃꯁꯤ ꯑꯩꯅ ꯀꯧꯊꯣꯛꯈꯤꯕ ꯈ꯭ꯋꯥꯏꯗꯒꯤ ꯍꯦꯟꯅ ꯁꯥꯊꯤꯕ ꯂꯥꯏꯃꯨ ꯍꯟꯖꯕꯤ ꯑꯗꯨꯒꯤ ꯂꯩꯔꯥꯡ ꯅꯥꯆꯣꯝꯅꯤ ꯃꯥꯒꯤ ꯅꯥꯆꯣꯝ ꯇꯥꯍꯧꯔꯒ ꯃꯥꯅ ꯇꯨꯃꯤꯟꯅ ꯂꯩꯒꯗꯕ ꯅꯠꯇꯦ ꯃꯥꯒꯤꯁꯤ ꯑꯩꯒꯤ ꯏꯃꯨꯡꯗ ꯀꯔꯤꯒꯨꯝꯕ ꯑꯋꯥꯕ ꯈꯔ ꯅꯪꯍꯜꯂꯒꯦ ꯍꯥꯏꯗꯨꯅ ꯁꯤꯡꯅꯔꯛꯄꯒꯤ ꯃꯑꯣꯡꯅꯤꯅꯤ ꯑꯃꯥꯏꯕ ꯆꯤꯡꯈꯩ ꯉꯥꯛꯄ ꯀꯅꯥꯅꯣ ꯍꯥꯏꯕ ꯃꯍꯥꯛ ꯍꯧꯖꯤꯛ ꯐꯥꯎꯕ ꯈꯪꯗ꯭ꯔꯤ ꯃꯥꯜꯂꯦꯗꯅ ꯊꯛꯈꯥ ꯅꯤꯛꯄ ꯃꯈꯩ ꯂꯥꯟ ꯆꯂꯥꯏꯕ ꯉꯝꯕ ꯑꯃꯥꯏꯕ ꯆꯤꯡꯈꯩ ꯉꯥꯛꯄꯅꯤ ꯈꯣꯌꯨꯝ ꯂꯥꯏ ꯐꯥꯎꯅ ꯑꯩꯕꯨ ꯏꯀꯥꯏ ꯈꯨꯝꯅꯔꯤꯕ ꯑꯩꯒꯤ ꯏꯃꯤꯡ ꯇꯥꯕꯗ ꯀꯤꯕ ꯈꯣꯌꯨꯝ ꯂꯥꯏ ꯌꯥꯎꯔꯤꯕꯅꯤ ꯑꯗꯨꯒ ꯑꯩꯉꯣꯟꯗ ꯑꯗꯨꯝꯅ ꯇꯧꯔꯛꯂꯕꯗꯤ ꯈꯪꯒꯅꯤ ꯍꯣꯔꯦꯟ ꯅꯨꯃꯤꯗꯥꯡꯗꯤ ꯈꯪꯒꯅꯤꯗꯅ ꯆꯤꯡꯈꯩ ꯉꯥꯛꯄꯅ ꯃꯇꯣꯝꯇ ꯃꯨꯔꯨꯝ ꯃꯨꯔꯨꯝ ꯁꯣꯜꯂꯒ ꯆꯠꯂꯤꯉꯩ ꯑꯗꯨꯗ ꯏꯈꯪ ꯈꯪꯍꯧꯗꯅ ꯃꯍꯥꯛꯀꯤ ꯅꯥꯀꯜꯂꯣꯝꯗꯒꯤ ꯇꯥꯕ꯭ꯔꯣ ꯏꯕꯨꯡꯉꯣ ꯅꯪꯕꯣ ꯑꯃꯥꯏꯕ ꯆꯤꯡꯈꯩ ꯉꯥꯛꯄ ꯈꯪꯄ꯭ꯔꯦꯛ ꯍꯦꯛ ꯈꯪꯉꯤ ꯀꯔꯤ ꯍꯥꯏꯒꯦ ꯈꯨꯔꯥ ꯍꯥꯏ ꯉꯥꯏꯈꯣꯅꯦ ꯅꯪꯕꯨ ꯅꯪꯅ ꯃꯨꯔꯨꯝ ꯃꯨꯔꯨꯝ ꯁꯣꯜꯂꯒ ꯆꯠꯂꯤꯕꯗꯨꯕꯨ ꯀꯔꯤ ꯇꯧꯔꯕꯒꯦ ꯅꯠꯇꯦꯅꯦ ꯅꯪꯕꯨ ꯃꯌꯥꯝꯒꯤ ꯁꯦꯕꯥ ꯇꯧꯕ ꯍꯣꯠꯅꯕꯗ ꯅꯪ ꯉꯥꯎꯈꯠꯂꯛꯂꯕ꯭ꯔꯥ ꯀꯩꯅꯣꯝ ꯇꯧꯔꯤꯗ ꯏꯕꯨꯡꯉꯣ ꯀꯧꯕ ꯂꯝꯕꯁꯨ ꯇꯥꯗꯦ ꯑꯣꯖꯥ ꯑꯩꯁꯤ ꯋꯥꯈꯜ ꯑꯃꯗ ꯁꯨꯝ ꯈꯜꯂꯒ ꯂꯥꯛꯆꯕ ꯍꯣꯏꯅꯦ ꯐꯔꯦꯅꯦ ꯅꯪꯕꯨ ꯀꯗꯥꯏ ꯆꯠꯀꯦ ꯍꯥꯏꯕꯅꯣ ꯑꯩꯁꯤ ꯑꯅꯥꯕ ꯑꯃ ꯊꯪꯅꯕ ꯈꯨꯜ ꯑꯁꯤꯗ ꯌꯦꯡꯉꯨꯒꯦꯗꯅ ꯇꯧꯖꯔꯤꯕꯅꯤ ꯐꯩ ꯑꯇꯣ ꯅꯪꯁꯤ ꯅꯪꯒꯤ ꯅꯈꯥꯗ ꯅꯪꯅ ꯊꯝꯕ ꯁꯥꯇ꯭ꯔꯅꯤ ꯍꯥꯏꯗꯅꯁꯨ ꯑꯃꯠꯇꯁꯨ ꯂꯩꯇꯦ ꯅꯪ ꯅꯇꯣꯝꯇ ꯃꯍꯩ ꯑꯁꯤ ꯑꯗꯨꯝ ꯈꯪꯂꯒ ꯅꯪꯅ ꯑꯗꯨꯝ ꯁꯤꯈꯤꯕꯗ ꯄꯨꯈ꯭ꯔꯒꯦ ꯍꯥꯏꯔꯤꯕ꯭ꯔꯥꯅꯦ ꯂꯩꯔꯤꯕ ꯀꯩꯔꯣꯜ ꯂꯩꯀꯥꯏꯒꯤ ꯑꯉꯥꯡꯁꯤꯡ ꯑꯁꯤꯗꯁꯨ ꯈꯔ ꯇꯝꯕꯤꯌꯨꯅꯦꯕꯣ ꯍꯣꯏ ꯇꯝꯕꯤꯕꯕꯨꯗꯤ ꯌꯥꯕꯅꯤ ꯑꯗꯨꯗ ꯑꯩꯈꯣꯏꯒꯤ ꯂꯩꯀꯥꯏꯁꯤꯗ ꯂꯩꯔꯤꯕ ꯑꯉꯥꯡꯁꯤꯡꯁꯤ ꯃꯥꯏꯕ ꯑꯣꯏꯕꯗ ꯃꯇꯤꯛ ꯆꯥꯗꯕ ꯉꯥꯛꯇꯅꯤ ꯑꯗꯨꯗꯨꯒꯤ ꯑꯩꯅ ꯁꯨꯝ ꯇꯝꯕꯤꯗꯕꯒꯤ ꯋꯥꯅꯤ ꯂꯩꯋꯥ ꯃꯟꯇ꯭ꯔ ꯈꯔ ꯑꯔꯥꯏꯕꯕꯨꯗꯤ ꯈꯔꯕꯨꯗꯤ ꯑꯗꯨꯝ ꯇꯝꯕꯤꯕ ꯃꯄꯨꯡ ꯐꯥꯅ ꯇꯝꯒꯦ ꯍꯥꯏꯇꯥꯔꯒꯗꯤ ꯆꯥꯛꯆꯥ ꯌꯦꯂꯦꯝ ꯐꯖꯗꯕ ꯌꯥꯗꯦ ꯑꯗꯨꯒꯤꯁꯨ ꯃꯊꯛꯇ ꯑꯣꯏꯗꯕ ꯉꯥꯡꯕ ꯅꯝꯊꯥꯛ ꯇꯧꯕ ꯍꯥꯏꯕꯁꯤꯃꯁꯨ ꯌꯥꯗꯦ
ꯑꯗꯨꯕꯨ ꯃꯈꯣꯏꯅ ꯃꯁꯤꯒꯤ ꯆꯠꯅꯕꯤ ꯀꯥꯡꯂꯣꯟ ꯑꯁꯤ ꯉꯥꯛꯄ ꯉꯝꯂꯣꯏꯗ꯭ꯔꯥ ꯍꯥꯏꯗꯨꯅ ꯑꯩꯅ ꯌꯥꯖꯈꯤꯗꯕꯅꯤ꯫ ꯆꯨꯝꯃꯤ ꯆꯨꯝꯃꯤ ꯅꯪꯅ ꯍꯥꯏꯕ꯫ ꯀꯔꯤꯒꯨꯝꯕ ꯃꯗꯨ ꯉꯥꯛꯇꯕ ꯇꯥꯔꯒꯗꯤ ꯑꯃꯥꯏꯕ ꯑꯃ ꯑꯣꯏꯕ ꯌꯥꯔꯣꯏꯗꯧꯔꯤꯕꯅꯤ꯫ ꯐꯔꯦ ꯐꯔꯦ ꯅꯪꯒꯤ ꯊꯕꯛꯇꯣ ꯆꯠꯆꯔꯣ꯫ ꯑꯗꯨꯝꯅ ꯍꯥꯏꯔꯝꯂꯒ ꯄꯔꯞ ꯄꯔꯞ ꯆꯠꯈ꯭ꯔꯦ ꯑꯍꯜ ꯑꯗꯨ꯫ ꯑꯃꯥꯏꯕ ꯆꯤꯡꯈꯩ ꯉꯥꯛꯄꯁꯨ ꯄꯔꯞ ꯄꯔꯞ ꯃꯥꯒꯤ ꯈꯨꯜ ꯑꯗꯨ ꯌꯧꯅꯅꯕ ꯂꯥꯛꯏ꯫ ꯈꯨꯜ ꯑꯗꯨ ꯌꯧꯔꯛꯂꯕꯗ ꯃꯍꯥꯛꯅ ꯊꯣꯡꯒꯥꯜ ꯑꯃꯗ ꯆꯪꯁꯤꯜꯂꯛꯏ꯫ ꯃꯍꯥꯛꯅ ꯍꯦꯛ ꯆꯪꯁꯤꯜꯂꯛꯄꯗ ꯃꯤꯑꯣꯏ ꯀꯌꯥ ꯑꯃꯁꯨ ꯇꯤꯜꯂꯒ ꯂꯩꯔꯝꯂꯤ꯫ ꯅꯤꯄꯥ ꯑꯗꯣ ꯈꯔꯗꯤ ꯑꯗꯨꯃꯛ ꯏꯅꯥꯛ ꯀꯩꯔꯥꯛ ꯈꯨꯟꯕ ꯃꯆꯦꯡ ꯆꯥꯕ ꯏꯃꯨꯡꯅꯤ ꯍꯥꯏꯕꯁꯤ ꯍꯦꯛ ꯆꯪꯁꯤꯜꯂꯛꯄꯗ ꯑꯃꯥꯏꯕ ꯆꯤꯡꯈꯩ ꯉꯥꯛꯄꯅ ꯑꯗꯨꯃꯛ ꯈꯪꯂꯦ꯫ ꯃꯇꯝ ꯑꯗꯨꯗ ꯑꯃꯥꯏꯕ ꯆꯤꯡꯈꯩ ꯉꯥꯛꯄꯅ ꯂꯩꯔꯝꯂꯤꯕꯁꯤꯡ ꯑꯗꯨꯗ "ꯑꯅꯥꯕꯗꯨꯕꯨ ꯀꯗꯣꯝꯗ ꯂꯩꯕꯅꯣ? ꯀꯗꯥꯏ ꯆꯠꯈ꯭ꯔꯒꯦ ꯃꯥꯕꯨ?" ꯑꯗꯨꯝꯅ ꯀꯧꯔꯛꯄ ꯍꯥꯏꯔꯛꯄ ꯑꯗꯨꯗ ꯂꯩꯔꯤꯕꯁꯤꯡ ꯑꯗꯨꯅ "ꯑꯣꯖꯥ ꯃꯥꯏꯕ ꯑꯃꯨꯛꯇ ꯉꯥꯏꯕꯤꯈꯣ. ꯁꯤꯗꯩꯁꯤꯗ ꯐꯝꯕꯤꯔꯝꯃꯨ, ꯑꯅꯥꯕꯗꯨ ꯀꯧꯊꯣꯛꯆꯔꯛꯂꯒꯦ." ꯑꯁꯨꯝꯅ ꯅꯤꯄꯥ ꯑꯃ ꯄꯔꯞ ꯄꯔꯞ ꯏꯃꯨꯡꯗ ꯆꯪꯈꯤ꯫ ꯃꯇꯝ ꯑꯗꯨꯗ ꯑꯍꯜ ꯈꯔ ꯑꯣꯏꯔꯕ ꯐꯤꯖꯥꯎ ꯏꯟꯕ ꯅꯤꯄꯥ ꯑꯃ ꯃꯈꯣꯏ ꯃꯤꯑꯣꯏ ꯑꯃ ꯑꯅꯤꯅ ꯁꯧꯗꯨꯅ ꯄꯨꯊꯣꯔꯛꯂꯤ꯫ ꯃꯗꯨ ꯎꯕꯗ ꯑꯃꯥꯏꯕ ꯆꯤꯡꯈꯩ ꯉꯥꯛꯄꯅ ꯑꯍꯜꯁꯤ ꯃꯤꯒꯤ ꯄꯣꯠ ꯂꯩꯔꯦꯁꯦ, ꯀꯅꯥꯒꯨꯝꯕꯅ ꯃꯍꯥꯛꯄꯨ ꯍꯥꯠꯅꯅꯕ ꯊꯋꯥꯏ ꯆꯠꯅꯅꯕ ꯍꯣꯠꯅꯔꯛꯂꯦꯁꯦ, ꯋꯥꯈꯜꯗ ꯈꯟꯖꯕꯒꯤ ꯋꯥꯅꯤ, ꯃꯆꯤꯜ ꯊꯣꯛꯄ ꯅꯠꯇꯦ꯫ ꯑꯃꯥꯏꯕ ꯆꯤꯡꯈꯩ ꯉꯥꯟꯕꯅ ꯁꯦ ꯁꯣꯝꯗꯗꯤꯗ ꯁꯤꯗꯩꯁꯤꯗ ꯍꯦꯛꯇ ꯐꯝꯃꯁꯤ, ꯑꯩ ꯍꯤꯞꯄꯅ ꯐꯒꯗ꯭ꯔꯣ ꯇꯧꯔꯤꯁꯤꯕꯣ? ꯊꯣꯛꯂꯛꯂꯤꯕ ꯑꯅꯥꯕ ꯑꯗꯨꯅ ꯍꯤꯞꯄꯅ ꯈꯔ ꯅꯨꯡꯉꯥꯏꯒꯗꯕ ꯃꯥꯜꯂꯤ꯫ ꯑꯗꯨꯝꯅ ꯍꯥꯏꯔꯛꯂꯕꯗ ꯑꯃꯥꯏꯕ ꯆꯤꯡꯈꯩ ꯉꯥꯟꯕꯅ ꯑꯅꯥꯕ ꯑꯗꯨꯕꯨ ꯍꯤꯞꯍꯜꯂꯤ꯫ ꯂꯩꯔꯤꯕ ꯃꯤꯁꯤꯡ ꯑꯗꯣ ꯑꯃꯥꯏꯕ ꯆꯤꯡꯈꯩ ꯉꯥꯟꯕꯅ ꯀꯔꯝꯕ ꯃꯑꯣꯡꯗ ꯂꯥꯌꯦꯡ ꯆꯠꯊꯔꯛꯀꯗꯧꯔꯤꯕ, ꯀꯔꯤ ꯍꯥꯏꯔꯛꯀꯗꯧꯔꯤꯕ ꯍꯥꯏꯗꯨꯅ ꯇꯨꯃꯤꯟ ꯇꯨꯃꯤꯟ ꯇꯥꯗꯨꯅ ꯂꯩꯅꯔꯤ꯫ ꯃꯇꯝ ꯑꯗꯨꯗ ꯑꯃꯥꯏꯕ ꯆꯤꯡꯈꯩ ꯉꯥꯟꯕꯅ "ꯑꯅꯥꯕ ꯑꯁꯤ ꯍꯧꯖꯤꯛ ꯉꯁꯤ ꯉꯔꯥꯡ ꯍꯧꯔꯛꯄ ꯅꯠꯇ꯭ꯔꯦ, ꯉꯁꯤꯗꯒꯤꯅ ꯅꯨꯃꯤꯠ ꯈꯔꯅꯤ ꯊꯥ ꯈꯔꯅꯤꯒꯤ ꯃꯃꯥꯡꯗꯒꯤ ꯍꯧꯔꯛꯈ꯭ꯔꯦ꯫ ꯑꯅꯥꯕ ꯑꯁꯤꯅ ꯃꯥꯒꯤ ꯃꯁꯥꯗ ꯇꯧꯔꯛꯂꯤꯕ ꯑꯁꯤ ꯁꯨꯝ ꯈꯖꯤꯛ ꯁꯨꯝ ꯇꯧꯔꯛꯄꯅꯤꯅ ꯈꯪꯗꯕꯒꯤ ꯋꯥꯅꯤ꯫ ꯀꯅꯥꯒꯨꯝꯕꯅ ꯃꯍꯥꯛꯀꯤ ꯊꯋꯥꯏ ꯃꯌꯦꯜ ꯑꯁꯤ ꯁꯨꯝꯅꯅꯕ ꯇꯨꯝꯅꯅꯕ ꯍꯥꯏꯕꯗꯤ ꯊꯋꯥꯏ ꯑꯁꯤ ꯍꯛꯆꯥꯡꯗꯒꯤ ꯃꯄꯥꯜ ꯊꯣꯛꯈꯤꯅꯕ ꯇꯧꯔꯛꯂꯤ꯫ ꯃꯔꯝ ꯑꯗꯨꯅ ꯍꯧꯖꯤꯛ ꯃꯍꯥꯛꯀꯤ ꯃꯁꯥ ꯑꯁꯤ ꯁꯣꯟꯊꯔꯛꯂꯤꯕꯅꯤ, ꯑꯅꯥ ꯂꯥꯏꯑꯣꯡ ꯈꯪꯗꯅ ꯅꯥꯔꯛꯂꯤꯕꯅꯤ꯫ ꯃꯔꯝ ꯑꯗꯨꯅ ꯃꯍꯥꯛꯀꯤ ꯑꯅꯥꯕꯁꯤ ꯐꯅꯅꯕꯒꯤꯗꯃꯛꯇ ꯂꯥꯌꯦꯡꯅꯕꯒꯤꯗꯃꯛꯇ ꯑꯖꯥ ꯄꯨꯖꯥ ꯈꯔ ꯇꯧꯒꯗꯕꯅꯤ꯫ ꯑꯃꯥꯏꯕ ꯆꯤꯡꯈꯩ ꯉꯥꯛꯄꯒꯤ ꯋꯥꯐꯝ ꯑꯗꯨ ꯇꯥꯕꯗ ꯃꯥꯒꯤ ꯑꯅꯥꯕ ꯑꯗꯨꯒꯤ ꯃꯆꯥꯅꯨꯄꯥꯅꯤ ꯍꯥꯏꯕ ꯑꯃꯅ ꯑꯖꯥ ꯄꯨꯖꯥ ꯑꯗꯨꯗ ꯀꯔꯤ ꯄꯣꯠꯂꯝ ꯆꯪꯒꯗꯕꯅꯣ, ꯀꯔꯝ ꯇꯧꯒꯗꯕꯅꯣ ꯍꯥꯏꯗꯨꯅ ꯍꯪꯂꯛꯏ꯫ ꯆꯤꯡꯈꯩ ꯉꯥꯛꯄꯅ ꯃꯗꯨꯗ ꯆꯪꯒꯗꯕ ꯄꯣꯠꯂꯝ ꯆꯩꯔꯝ ꯈꯨꯗꯤꯡꯃꯛ ꯍꯥꯏꯔꯤ, ꯑꯗꯨꯒ ꯌꯦꯟꯕꯥ ꯑꯆꯧꯕ ꯑꯃ ꯆꯪꯒꯅꯤ ꯍꯥꯏꯔꯤ꯫ ꯋꯥꯐꯝ ꯑꯗꯨꯗ ꯃꯌꯥꯝꯁꯤꯡ ꯑꯗꯨꯅ ꯌꯦꯟꯕꯥ ꯑꯗꯨꯅ ꯀꯩꯗꯧꯒꯗꯧꯔꯤꯕꯖꯥꯠꯅꯣ ꯍꯥꯏꯗꯨꯅ ꯍꯥꯏꯅꯔꯤ꯫ ꯃꯁꯤꯒꯤ ꯃꯇꯨꯡ ꯍꯧꯖꯤꯛꯇꯤ ꯑꯃꯥꯏꯕ ꯆꯤꯡꯈꯩ ꯉꯥꯛꯄꯅ ꯍꯥꯏꯈꯤꯕ ꯄꯣꯠꯂꯝ ꯆꯩꯔꯝ ꯄꯨꯝꯅꯃꯛ ꯁꯤꯟ ꯂꯥꯡꯂꯕꯗ ꯅꯨꯃꯤꯠ ꯆꯞ ꯌꯨꯡꯈꯠꯂꯛꯄ ꯃꯇꯝ ꯉꯥꯏꯗꯨꯅ ꯑꯃꯥꯏꯕ ꯆꯤꯡꯈꯩ ꯉꯥꯛꯄꯅ ꯌꯦꯟꯕꯥ ꯑꯗꯨꯕꯨ ꯌꯦꯜꯍꯤꯡ ꯊꯥꯗꯨꯅ ꯂꯥꯏ ꯈꯨꯔꯨꯝꯂꯦ꯫ ꯃꯇꯧ ꯑꯁꯨꯝꯅ ꯑꯃꯥꯏꯕ ꯆꯤꯡꯈꯩ ꯉꯥꯛꯄꯅ ꯂꯥꯏ ꯈꯨꯔꯨꯝꯂꯝꯂꯕ ꯃꯇꯨꯡꯗꯒꯤꯗꯤ ꯑꯅꯥꯕ ꯑꯗꯣ ꯁꯣꯔ ꯐꯨꯜꯂꯝꯕꯗꯨ ꯐꯔꯤ, ꯑꯗꯨꯒ ꯋꯥꯈꯜ ꯃꯥꯡꯒꯦ ꯇꯧꯔꯝꯕ, ꯃꯁꯥ ꯏꯁꯣꯟ ꯁꯣꯟꯊꯕ, ꯇꯌꯥꯡ ꯇꯁꯣꯏꯕ, ꯆꯥꯕꯒꯤ ꯃꯍꯥꯎ ꯈꯪꯉꯝꯗꯕꯗꯣ ꯈꯪꯂꯦ ꯍꯥꯏꯗꯨꯅ ꯌꯥꯝꯅ ꯍꯔꯥꯎꯍꯧꯔꯤ꯫ ꯃꯇꯝ ꯑꯗꯨꯗ ꯑꯃꯥꯏꯕ ꯆꯤꯡꯈꯩ ꯉꯥꯛꯄꯅ "ꯐꯔꯦ, ꯍꯧꯖꯤꯛꯇꯤ ꯅꯍꯥꯛꯁꯨ ꯐꯔꯕꯅꯤꯅ ꯑꯩ ꯑꯃꯨꯛ ꯍꯟꯈ꯭ꯔꯒꯦ, ꯌꯨꯝ ꯂꯥꯞꯄꯅꯤꯅ ꯉꯟꯇꯥ ꯍꯟꯈꯤꯗꯕ ꯌꯥꯔꯣꯏ." ꯑꯗꯨꯝꯅ ꯍꯥꯏꯔꯛꯄꯗ ꯂꯩꯔꯤꯕꯁꯤꯡ ꯑꯗꯨꯅ ꯆꯥꯛ ꯆꯥꯈꯤꯅꯕ ꯍꯥꯏꯔꯤ꯫ ꯑꯗꯨꯕꯨ ꯑꯃꯥꯏꯕ ꯆꯤꯡꯈꯩ ꯉꯥꯛꯄꯅ ꯆꯥꯛ ꯆꯥꯈꯣ ꯍꯥꯏꯕꯗꯨ ꯌꯥꯗ꯭ꯔꯦ꯫ ꯃꯁꯤꯒꯤꯗꯃꯛ ꯃꯍꯥꯛ ꯃꯌꯥꯝꯅ ꯌꯥꯝꯅ ꯋꯥꯔꯧꯅꯍꯧꯔꯤ꯫ ꯃꯁꯤꯒꯤ ꯃꯇꯨꯡꯗꯒꯤꯗꯤ ꯑꯅꯥꯕ ꯑꯗꯨꯒꯤ ꯁꯦꯕꯥꯔꯤꯁꯤꯡ ꯑꯗꯨꯅ ꯉꯝꯖꯕ ꯑꯋꯥꯃꯟ ꯈꯔ ꯄꯤꯔꯛꯂꯕꯗ ꯆꯤꯡꯈꯩ ꯉꯥꯛꯄꯁꯨ ꯑꯋꯥꯃꯟ ꯑꯗꯨ ꯂꯧꯗꯨꯅ ꯃꯌꯨꯝ ꯇꯝꯅ ꯄꯔꯞ ꯂꯥꯛꯂꯤ꯫ ꯃꯇꯝ ꯑꯗꯨꯗ ꯏꯈꯪ ꯈꯪꯍꯧꯗꯅ ꯃꯍꯥꯛꯅ ꯅꯤꯄꯥ ꯑꯗꯨꯒꯤ ꯊꯣꯡꯒꯥꯜꯗꯒꯤ ꯈꯔ ꯆꯠꯄ ꯍꯧꯔꯛꯄꯗ ꯅꯣꯡ ꯖꯔ ꯃꯪꯁꯤꯜꯂꯛꯇꯨꯅ ꯅꯣꯡ ꯇꯥꯔꯝꯗꯥꯏꯒꯤ ꯅꯨꯡꯁꯤꯠ ꯁꯤꯠꯄ ꯑꯃꯗꯤ ꯅꯣꯡ ꯃꯪꯁꯤꯜꯂꯛꯄ ꯀꯌꯥ ꯇꯧꯔꯛꯂꯤ꯫ ꯑꯗꯨꯝꯅ ꯇꯧꯔꯛꯄꯗ ꯆꯤꯡꯈꯩ ꯉꯥꯛꯄꯅ ꯅꯣꯡ ꯑꯁꯤ ꯇꯥꯔꯛꯀꯗꯧꯔꯤ ꯃꯥꯜꯂꯤ, ꯅꯣꯡ ꯇꯥꯔꯛꯇ꯭ꯔꯤꯉꯩꯁꯤꯗ ꯌꯨꯝ ꯌꯧꯍꯧꯗꯕ ꯌꯥꯔꯣꯏ, ꯑꯁꯨꯝꯅ ꯈꯟꯗꯨꯅ
gam gam chatli sinkhai ngakpana gam gam chatli ngai matam maduda mahakki matung lomdagi kanagumba nupi amagi khonjalda oja maiba amukta ngaibi kho haiduna kaurakpaduda sinkhai ngakpa khanghai khangjin kananone haiduna yingthokluri matam maduda phingau inba mayanglang phigi phanek setpa miyai chalabi nupi ama makokta thumuk polang ama thangkatlaga makutna pairaga makhwang kolap chaisu ama suraga sinkhai ngakpada yamna munna yenglaga leiramlibadu sinkhai ngakpan uri matam maruda sinkhai ngakpana nupi adugi makhongdagi makok phawwa yenglamlaba matungda mamai phat leithoktuna mayum jawona ba gam gam lakhi wari asigi ahan matang asita lusinjari mathangi tangkak singda kari kamtaurakpagi haibadu mayam punna amuk ngaiminarasi mayambu aroibada amukka hanna khurumjari